ꯑꯍꯥꯟꯕꯃꯛꯇꯗ ꯃꯇꯝ ꯃꯇꯝꯒꯤ ꯄꯥꯎꯗꯝ ꯇꯨꯗꯦ ꯅ꯭ꯌꯨꯁꯄꯨ ꯌꯦꯡꯕꯤꯔꯤꯕ ꯚ꯭ꯌꯨꯋꯔ ꯄꯨꯝꯅꯃꯛꯄꯨ ꯈꯨꯔꯨꯝꯖꯔꯤ꯫ ꯚꯤꯗꯤꯑꯣ ꯑꯁꯤꯕꯨ ꯅꯨꯡꯁꯤꯕꯤꯗꯨꯅ ꯌꯦꯡꯕꯤꯔꯤꯕ ꯚ꯭ꯌꯨꯋꯔꯁꯤꯡꯅ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯤꯗꯨꯅ ꯆꯦꯅꯦꯜ ꯑꯁꯤꯕꯨ ꯁꯄꯣꯔꯠ ꯇꯧꯕꯤꯌꯨ꯫ ꯉꯁꯤꯒꯤ ꯑꯣꯏꯕ ꯄꯥꯎ ꯄꯤꯖꯒꯦ꯫ ꯑꯍꯥꯟꯕꯗ, BJPꯒꯤ ꯂꯨꯆꯤꯡꯕ ꯍꯦꯃꯟꯇ ꯕꯤꯁ꯭ꯋꯥ ꯁꯔꯃ ꯑꯃꯗꯤ NPPꯒꯤ ꯄ꯭ꯔꯦꯁꯤꯗꯦꯟꯠ ꯀꯣꯅꯥꯔꯗ ꯁꯪꯃꯥ ꯅꯨꯃꯤꯠ ꯈꯔꯅꯤꯒꯤ ꯃꯅꯨꯡꯗ ꯑꯅꯤꯔꯛꯁꯨꯕ ꯑꯣꯏꯅ ꯉꯁꯤ ꯏꯝꯐꯥꯜꯗ ꯂꯥꯛꯂꯒ ꯔꯨꯂꯤꯡ MLAꯁꯤꯡꯒ ꯎꯅꯗꯨꯅ ꯋꯥꯔꯤ ꯁꯥꯟꯅꯔꯝꯂꯕ ꯃꯇꯨꯡ, BJP ꯔꯣꯝꯗꯒꯤ ꯀꯪꯒ꯭ꯔꯦꯁ ꯂꯣꯝꯗ ꯑꯣꯟꯈ꯭ꯔꯕ NPPꯒꯤ MLA ꯃꯔꯤ ꯄꯨꯔꯒ ꯒꯧꯍꯥꯇꯤꯗ ꯆꯠꯈ꯭ꯔꯦ ꯍꯥꯏꯔꯤ꯫ ꯀꯣꯚꯤꯗ-19 ꯂꯥꯏꯆꯠꯀꯤ ꯃꯤꯄꯥꯏꯕ ꯑꯃꯗꯤ ꯋꯥꯅꯔꯕ ꯇꯥꯟꯖꯥ ꯑꯁꯤꯗ NPPꯅ ꯀꯪꯒ꯭ꯔꯦꯁꯀ ꯄꯨꯜꯂꯒ BJPꯒꯤ ꯂꯨꯆꯤꯡꯕ ꯆꯨꯡꯁꯤꯟꯅꯕ ꯂꯩꯉꯥꯛ ꯏꯟꯊꯨꯅꯕ ꯍꯣꯠꯅꯔꯤꯕ ꯑꯁꯤ ꯌꯥꯝꯅ ꯂꯥꯏꯕꯛ ꯊꯤꯕ ꯑꯗꯨꯕꯨ ꯑꯣꯏꯊꯣꯛꯂꯔꯣꯏꯗꯕ ꯊꯧꯑꯣꯡ ꯑꯃꯅꯤ ꯍꯥꯏꯅ ꯒꯚꯔꯟꯃꯦꯟꯠꯀꯤ ꯁ꯭ꯄꯣꯛꯁꯃꯦꯟꯁꯨ ꯑꯣꯏꯔꯤꯕ ꯂꯝꯁꯥꯡ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯁꯣꯔꯣꯈꯥꯏꯕꯝ ꯔꯥꯖꯦꯟꯅ ꯐꯣꯡꯗꯣꯛꯂꯗꯨꯅ, NPPꯅ ꯇꯧꯔꯤꯕ ꯑꯁꯤ ꯄꯥꯊꯤ ꯀꯣꯝꯊꯤꯗ ꯆꯣꯡꯊꯕꯒꯨꯝꯕꯅꯤ꯫ ꯄꯨꯟꯅ ꯂꯥꯟꯖꯪ ꯆꯪꯁꯤꯟꯃꯤꯟꯅꯒꯗꯕ ꯑꯗꯨ ꯅꯥꯊꯩꯔꯒ NPPꯅ ꯀꯪꯒ꯭ꯔꯦꯁꯀ ꯄꯨꯜꯂꯒ ꯆꯠꯊꯔꯛꯂꯤꯕ ꯊꯧꯑꯣꯡ ꯑꯁꯤ ꯃꯔꯅꯥꯏ ꯈꯨꯗꯣꯡꯆꯥꯕ ꯈꯛꯀꯤꯗꯃꯛ ꯌꯦꯡꯂꯒ ꯑꯃꯗꯤ ꯃꯤꯌꯥꯝꯒꯤ ꯈꯟꯗꯕ ꯊꯧꯑꯣꯡꯅꯤ ꯍꯥꯏꯅ ꯃꯍꯥꯛꯅ ꯐꯣꯡꯗꯣꯛꯂꯛꯈꯤ꯫ ꯃꯅꯤꯄꯨꯔꯒꯤ ꯄꯣꯂꯤꯇꯤꯀꯦꯜꯒꯤ ꯇꯪ ꯇꯥꯗꯕ ꯐꯤꯕꯝ ꯂꯥꯛꯂꯤꯉꯩꯗ ꯂꯨꯄꯥ ꯀ꯭ꯔꯣꯔ 332ꯒꯤ ꯋꯥꯊꯣꯛꯀ ꯃꯔꯤ ꯂꯩꯅꯅ ꯀꯪꯒ꯭ꯔꯦꯁꯀꯤ ꯂꯨꯆꯤꯡꯕ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤ ꯁꯤꯡꯕꯨ ꯋꯥꯍꯪ ꯄꯥꯎꯍꯪ ꯇꯧꯅꯕ CBIꯅ ꯀꯧꯈ꯭ꯔꯦ꯫ N ꯕꯤꯔꯦꯟꯅ ꯂꯨꯆꯤꯡꯕ ꯆꯨꯡꯁꯤꯟꯅꯕ BJP ꯂꯩꯉꯥꯛꯇ ꯁꯧꯒꯠꯄ ꯇꯣꯛꯇꯨꯅ MLA ꯈꯔ ꯊꯣꯛꯂꯛꯂꯒ ꯀꯪꯒ꯭ꯔꯦꯁꯇ ꯌꯥꯎꯔꯛꯄꯗꯒꯤ BJPꯒꯤ ꯂꯩꯉꯥꯛ ꯏꯟꯊꯨꯔꯒ ꯑꯅꯧꯕ ꯂꯩꯉꯥꯛ ꯑꯃ ꯁꯦꯝꯅꯅꯕ ꯑꯣ ꯏꯕꯣꯕꯤꯅ ꯀ꯭ꯂꯦꯝ ꯇꯧꯈ꯭ꯔꯕ ꯅꯨꯃꯤꯠ ꯈꯔꯅꯤꯒꯤ ꯃꯇꯨꯡꯗ CBIꯅ ꯃꯍꯥꯛꯄꯨ ꯀꯧꯈꯠꯂꯛꯄꯅꯤ ꯍꯥꯏꯔꯤ꯫ ꯑꯣꯐꯤꯁꯤꯌꯦꯜ ꯑꯣꯏꯕ ꯄꯥꯎ ꯂꯤꯈꯨꯟ ꯑꯃꯒꯤ ꯃꯇꯨꯡ ꯏꯟꯅ, ꯑꯣ ꯏꯕꯣꯕꯤꯅ ꯃꯍꯥꯛꯅ ꯆꯤꯐ ꯃꯤꯅꯤꯁꯇꯔ ꯑꯣꯏꯔꯤꯉꯩ ꯃꯇꯝꯗ ꯂꯨꯄꯥ ꯀ꯭ꯔꯣꯔ 332ꯒꯤ ꯒꯚꯔꯟꯃꯦꯟꯠꯀꯤ ꯐꯟꯗꯒꯤ ꯁꯦꯟꯐꯝ ꯂꯥꯟꯅ ꯁꯤꯖꯤꯟꯅꯈꯤ ꯍꯥꯏꯕ ꯋꯥꯊꯣꯛꯀ ꯃꯔꯤ ꯂꯩꯅꯅ CBIꯒꯤ ꯇꯤꯝ ꯑꯃꯅ ꯃꯍꯥꯛꯄꯨ ꯋꯥꯍꯪ ꯄꯥꯎꯍꯪ ꯆꯠꯊꯔꯒꯅꯤ ꯍꯥꯏꯔꯤ꯫ ꯅꯣꯚꯦꯜ ꯀꯣꯔꯣꯅꯥ ꯚꯥꯏꯔꯁꯅ ꯊꯣꯛꯍꯟꯕ ꯂꯥꯏꯅꯥ ꯀꯣꯚꯤꯗ-19 ꯄꯣꯖꯤꯇꯤꯚ ꯑꯣꯏꯕꯒꯤ ꯃꯁꯤꯡ ꯂꯦꯞꯄ ꯂꯩꯇꯅ ꯍꯦꯟꯒꯠꯂꯛꯄꯒ ꯂꯣꯏꯅꯅ ꯉꯔꯥꯡ ꯖꯦꯅꯤꯝꯁꯇ ꯆꯠꯊꯈꯤꯕ ꯇꯦꯁꯇ ꯄꯨꯟꯅ ꯁꯦꯝꯄꯜ 25 ꯄꯣꯖꯤꯇꯤꯚ ꯑꯣꯏꯕ ꯊꯦꯡꯅꯕꯒ ꯂꯣꯏꯅꯅ ꯁ꯭ꯇꯦꯠ ꯑꯁꯤꯗ ꯉꯔꯥꯡ ꯅꯨꯃꯤꯗꯥꯡ ꯑꯉꯟꯕ ꯐꯥꯎꯕꯗ ꯄꯣꯖꯤꯇꯤꯚ ꯑꯣꯏꯕꯒꯤ ꯃꯁꯤꯡ 1,946 ꯁꯨꯔꯦ꯫ ꯑꯃꯔꯣꯝꯗ, ꯉꯔꯥꯡ ꯆꯠꯊꯈꯤꯕ ꯇꯦꯁꯁꯤꯡꯗ ꯍꯥꯟꯅ ꯄꯣꯖꯤꯇꯤꯚ ꯑꯣꯏꯗꯨꯅ ꯍꯣꯁꯄꯤꯇꯥꯜꯗ ꯂꯩꯕ ꯃꯤꯑꯣꯏ 54ꯒꯤ ꯁꯦꯝꯄꯜ ꯅꯦꯒꯦꯇꯤꯚ ꯑꯣꯏꯕꯗꯒꯤ ꯍꯣꯁꯄꯤꯇꯥꯜꯗꯒꯤ ꯗꯤꯁꯆꯥꯔꯖ ꯇꯧꯅꯅꯕ ꯊꯧꯔꯥꯡ ꯇꯧꯈ꯭ꯔꯦ꯫ ꯖꯦꯅꯤꯝꯁꯇꯒꯤ ꯐꯪꯕ ꯄꯥꯎꯒꯤ ꯂꯤꯈꯨꯟ ꯑꯃꯒꯤ ꯃꯇꯨꯡ ꯏꯟꯅ, ꯉꯔꯥꯡ ꯁꯦꯝꯄꯜ 2,153 ꯇꯦꯁ ꯇꯧꯕꯗ ꯃꯤꯑꯣꯏ 19ꯒꯤ ꯁꯦꯝꯄꯜ ꯅꯧꯅ ꯄꯣꯖꯤꯇꯤꯚ ꯑꯣꯏꯕ ꯊꯦꯡꯅꯔꯦ꯫ ꯄꯣꯖꯤꯇꯤꯚ ꯑꯣꯏꯔꯕ ꯃꯤꯑꯣꯏꯁꯤꯡ ꯑꯁꯤ ꯀꯔꯤ ꯗꯤꯁꯇ꯭ꯔꯤꯛꯇꯒꯤꯅꯣ ꯍꯥꯏꯕꯗꯤ ꯈꯪꯗ꯭ꯔꯤ ꯍꯥꯏꯔꯤ꯫ ꯁꯦꯅꯥꯄꯇꯤ ꯗꯤꯁꯇ꯭ꯔꯤꯛꯀꯤ ꯐ꯭ꯔꯟꯇꯜ ꯑꯣꯔꯒꯅꯥꯏꯖꯦꯁꯟꯁꯤꯡꯅ ꯍꯥꯟꯅ ꯂꯥꯎꯊꯣꯛꯈꯤꯕꯒꯤ ꯃꯇꯨꯡ ꯏꯟꯅ, ꯀꯣꯚꯤꯗ-19 ꯂꯥꯏꯆꯠ ꯀꯝꯃ꯭ꯌꯨꯅꯤꯇꯤ ꯂꯦꯚꯦꯜꯗ ꯗꯤꯁꯇ꯭ꯔꯤꯛ ꯑꯁꯤꯗ ꯁꯟꯗꯣꯔꯛꯄ ꯊꯤꯡꯅꯕ ꯁꯦꯅꯥꯄꯇꯤ ꯗꯤꯁꯇ꯭ꯔꯤꯛ ꯍꯦꯗꯀ꯭ꯋꯥꯔꯇꯔꯗ ꯉꯔꯥꯡꯗꯒꯤ ꯅꯣꯡꯃ ꯅꯣꯡꯃ ꯀꯥꯟꯅꯔꯒ ꯇꯣꯇꯦꯜ ꯂꯣꯛꯗꯥꯎꯟ ꯂꯥꯎꯊꯣꯛꯄ ꯍꯧꯈ꯭ꯔꯦ ꯍꯥꯏꯔꯤ꯫ ꯄ꯭ꯔꯥꯏꯚꯦꯠ ꯁ꯭ꯀꯨꯜꯁꯤꯡꯗ ꯃꯍꯩꯔꯣꯏꯁꯤꯡꯒꯤ ꯇ꯭ꯌꯨꯁꯟ ꯐꯤ ꯂꯧꯗꯅ ꯇꯤꯆꯤꯡ ꯑꯃꯗꯤ ꯅꯟ ꯇꯤꯆꯤꯡ ꯁ꯭ꯇꯥꯐꯁꯤꯡꯒꯤ ꯇꯂꯕ ꯄꯤꯕ ꯄꯥꯡꯒꯜ ꯂꯩꯇꯦ ꯍꯥꯏꯅ ꯋꯥꯐꯝ ꯊꯝꯂꯛꯄꯒ ꯂꯣꯏꯅꯅ, ꯏꯖꯨꯀꯦꯁꯟ ꯀꯃꯤꯁꯅꯔꯅ ꯈꯨꯠꯌꯦꯛ ꯄꯤꯗꯨꯅ ꯉꯔꯥꯡ ꯊꯣꯛꯈꯤꯕ ꯁ꯭ꯇꯦꯠ ꯂꯩꯉꯥꯛꯀꯤ ꯑꯣꯔꯗꯔ ꯑꯗꯨ ꯍꯟꯗꯣꯛꯄꯤꯌꯨ ꯍꯥꯏꯅ United Association of Recognised School of Manipurꯅ ꯂꯩꯉꯥꯛꯇ ꯑꯄꯤꯜ ꯇꯧꯔꯛꯂꯤ꯫ ꯀꯛꯆꯤꯡ ꯗꯤꯁꯇ꯭ꯔꯤꯛꯀꯤ ꯀꯩꯔꯛꯇ ꯂꯩꯕ ꯁꯦꯛꯃꯥꯏ ꯕꯦꯔꯦꯖꯀꯤ ꯑꯣꯚꯔꯐ꯭ꯂꯣꯠꯀꯤ ꯀꯛꯆꯤꯡ ꯋꯥꯏꯔꯤ ꯑꯋꯥꯡ ꯂꯧꯀꯣꯟ ꯑꯃꯁꯨꯡ ꯃꯟꯇꯛ ꯂꯧꯀꯣꯟꯗ ꯏꯁꯤꯡ ꯆꯦꯟꯁꯤꯜꯂꯛꯄ ꯍꯧꯕꯗ ꯉꯥꯏꯔꯤꯉꯩꯗ ꯗꯥꯝ ꯑꯁꯤꯒꯤ ꯒꯦꯠ ꯑꯅꯤ ꯍꯥꯡꯗꯣꯛꯇꯨꯅ ꯏꯁꯤꯡ ꯊꯥꯗꯣꯛꯈꯤꯕꯗꯒꯤ ꯂꯧꯀꯣꯟ ꯑꯁꯤꯗ ꯗꯥꯝ ꯑꯁꯤꯗꯒꯤ ꯏꯁꯤꯡ ꯐꯪꯕ ꯉꯝꯈꯤꯗ꯭ꯔꯦ꯫ ꯑꯊꯨꯕ ꯃꯇꯝꯗ ꯗꯥꯝ ꯊꯤꯡꯒꯠꯇꯨꯅ ꯏꯁꯤꯡ ꯐꯪꯍꯟꯗ꯭ꯔꯕꯗꯤ ꯂꯧꯃꯤꯁꯤꯡꯅ ꯑꯀꯟꯕ ꯈꯣꯡꯖꯪ ꯆꯪꯁꯤꯜꯂꯒꯅꯤ ꯍꯥꯏꯔꯤ꯫ ꯏꯝꯐꯥꯜ ꯃꯣꯔꯦ ꯂꯝꯕꯤꯒꯤ ꯀꯤ ꯂꯣꯀꯦꯁꯟ ꯄꯣꯏꯟꯠ KLP ꯃꯌꯥꯗ ꯑꯁꯥꯝ ꯔꯥꯏꯐꯜꯁꯅ ꯉꯔꯥꯡ ꯑꯌꯨꯛ ꯄꯨꯡ 10 ꯇꯥꯕꯗ ꯏꯝꯐꯥꯜ ꯔꯣꯝꯗꯒꯤ ꯃꯣꯔꯦ ꯂꯣꯝꯗ ꯄꯨꯁꯤꯜꯂꯛꯈꯤꯕ ꯃꯈꯣꯡ ꯑꯅꯤ ꯄꯥꯟꯕ ꯒꯥꯔꯤ ꯃꯆꯥ 43 ꯑꯁꯥꯝ ꯔꯥꯏꯐꯜꯁꯅ ꯐꯥꯔꯦ ꯍꯥꯏꯔꯤ꯫ ꯅꯣꯡ ꯈꯔ ꯃꯔꯥꯡ ꯀꯥꯏꯅ ꯇꯥꯕꯗꯒꯤ ꯂꯧꯎ ꯁꯤꯡꯎꯕꯒꯤ ꯊꯕꯛ ꯀꯟꯅ ꯄꯥꯏꯈꯠꯅꯔꯛꯂꯕ ꯃꯇꯝ ꯑꯁꯤꯗ ꯂꯩꯉꯥꯛꯀꯤ ꯊꯧꯁꯤꯜ ꯊꯧꯑꯣꯡ ꯃꯑꯣꯡ ꯇꯥꯗꯕꯗꯒꯤ ꯂꯧꯃꯤꯁꯤꯡꯅ ꯍꯥꯔ ꯐꯪꯅꯕ ꯍꯣꯠꯅꯕꯗ ꯑꯋꯥꯕ ꯐꯤꯕꯝ ꯑꯃ ꯃꯥꯌꯣꯛꯅꯔꯦ ꯍꯥꯏꯔꯤ꯫ ꯏꯝꯐꯥꯜ ꯏꯁꯀꯤ ꯄꯣꯔꯣꯝꯄꯥꯠꯇ ꯑꯦꯒ꯭ꯔꯤꯀꯜꯆꯔ ꯗꯤꯄꯥꯔꯠꯃꯦꯟꯠꯅ ꯌꯦꯟꯕ ꯍꯥꯔ ꯐꯪꯅꯕ ꯍꯣꯠꯅꯕꯗ ꯂꯧꯃꯤꯁꯤꯡ ꯑꯍꯤꯡ ꯌꯥꯔꯦꯛꯄ ꯃꯈꯩ ꯍꯣꯠꯅꯔꯕꯁꯨ ꯊꯕꯛ ꯁꯤꯠꯇꯨꯅ ꯇꯣꯛꯄ ꯌꯥꯝꯅ ꯌꯥꯎꯅꯔꯦ ꯍꯥꯏꯅ ꯏꯝꯐꯥꯜ ꯏꯁ ꯗꯤꯁꯇ꯭ꯔꯤꯛꯀꯤ ꯁꯩꯖꯥꯡ ꯗꯤꯕꯂꯞꯃꯦꯟꯠ ꯀꯃꯤꯇꯤ, ꯁꯩꯖꯥꯡ ꯄ꯭ꯔꯣꯒ꯭ꯔꯦꯁꯤꯚ ꯌꯨꯊ ꯀ꯭ꯂꯕ ꯑꯃꯁꯨꯡ ꯁꯩꯖꯥꯡ ꯆꯥꯎꯈꯠ ꯈꯣꯡꯊꯥꯡ ꯅꯨꯄꯤ ꯃꯔꯨꯞꯅ ꯄꯦꯟꯗꯕ ꯐꯣꯡꯗꯣꯔꯛꯈ꯭ꯔꯦ꯫ India.in pixel ꯍꯥꯏꯕ ꯑꯃꯅ ꯆꯠꯊꯕ ꯔꯤꯁꯔꯆꯀꯤ ꯌꯨꯝꯐꯝ ꯑꯣꯏꯔꯒ ꯐꯪꯕ ꯗꯥꯇꯥꯗ ꯃꯅꯤꯄꯨꯔ ꯑꯁꯤ ꯀꯣꯚꯤꯗ-19ꯒꯤ ꯀꯝꯃ꯭ꯌꯨꯅꯤꯇꯤ ꯇ꯭ꯔꯥꯟꯁꯃꯤꯁꯟꯒꯤ ꯈꯨꯗꯣꯡꯊꯤꯅꯤꯡꯉꯥꯏ ꯑꯣꯏꯕ ꯁ꯭ꯇꯦꯠꯁꯤꯡꯒꯤ ꯃꯅꯨꯡꯗ ꯑꯍꯨꯝꯁꯨꯕꯗ ꯂꯩꯔꯦ ꯍꯥꯏꯔꯤ꯫ ꯅꯨꯄꯤꯗ ꯆꯠꯊꯕ ꯃꯤꯑꯣꯠ ꯃꯤꯅꯩ ꯁꯪꯒꯥꯏ ꯌꯨꯝꯐꯝ ꯄꯥꯔꯠ 1ꯒꯤ MD ꯁꯥꯐꯦꯔꯨꯗꯤꯟꯒꯤ ꯃꯆꯥꯅꯨꯄꯤ ꯁꯅꯥꯇꯣꯝꯕꯤꯗ ꯃꯄꯨꯔꯣꯏꯕꯅ ꯆꯠꯊꯈꯤꯕ ꯃꯤꯑꯣꯠ ꯃꯤꯅꯩꯒꯤ ꯊꯧꯑꯣꯡ ꯑꯗꯨ ꯃꯅꯤꯄꯨꯔ ꯃꯨꯁꯂꯤꯝ ꯑꯣꯔꯒꯅꯥꯏꯖꯦꯁꯟꯅ ꯄꯦꯟꯗꯕ ꯐꯣꯡꯗꯣꯔꯛꯂꯤ꯫ ꯊꯥ ꯑꯁꯤꯒꯤ 17ꯀꯤ ꯅꯨꯃꯤꯗꯥꯡ ꯋꯥꯏꯔꯝ ꯄꯨꯡ 7ꯀ ꯃꯤꯅꯤꯠ 20ꯔꯣꯝꯗꯒꯤ 7ꯀ ꯃꯤꯅꯤꯠ 45 ꯐꯥꯎꯕꯒꯤ ꯃꯅꯨꯡꯗ ꯕꯤꯁꯅꯨꯄꯨꯔ ꯗꯤꯁꯇ꯭ꯔꯤꯛꯀꯤ ꯃꯣꯏꯔꯥꯡ ꯄꯨꯂꯤꯁ ꯁ꯭ꯇꯦꯁꯟꯅ ꯀꯣꯟꯕ ꯃꯣꯏꯔꯥꯡ ꯑꯣꯛꯆꯨꯡꯕꯨꯡ ꯂꯩꯀꯥꯏꯗ ꯊꯣꯛꯈꯤꯕ ꯑꯦꯛꯁꯤꯗꯦꯟꯠ ꯑꯃꯗ ꯂꯩꯈꯤꯗ꯭ꯔꯕ ꯍꯦꯃꯥꯝ ꯃꯅꯤꯆꯟꯗ꯭ꯔꯒꯤ ꯃꯤꯁꯤ ꯌꯥꯅꯤꯡꯗꯦ꯫ ꯃꯤꯁꯤ ꯑꯁꯤꯒꯤ ꯑꯆꯨꯝꯕ ꯂꯪꯂꯥ ꯂꯪꯖꯤꯟ ꯉꯁꯤ ꯐꯥꯎꯕ ꯄꯨꯊꯣꯛꯄ ꯉꯝꯗꯅ ꯂꯩꯔꯤꯕ, ꯃꯍꯥꯛꯄꯨ ꯊꯣꯝꯂꯝꯂꯒ ꯂꯣꯠꯇꯨꯅ ꯂꯩꯔꯤꯕ ꯒꯥꯔꯤ ꯉꯁꯤ ꯐꯥꯎꯕ ꯐꯥꯒꯠꯄ ꯉꯝꯗꯕ ꯑꯁꯤ ꯂꯥꯏꯕꯛ ꯊꯤꯕꯅꯤ꯫ ꯃꯤꯁꯤ ꯑꯁꯤꯗ ꯆꯦꯟꯅꯔꯤꯕ ꯒꯥꯔꯤ ꯑꯃꯗꯤ ꯃꯤꯑꯣꯏ ꯄꯨꯊꯣꯛꯎ ꯍꯥꯏꯅ ꯉꯔꯥꯡ ꯃꯣꯏꯔꯥꯡ ꯑꯣꯛꯆꯨꯡꯕꯨꯡ ꯃꯈꯥ ꯂꯩꯀꯥꯏꯗ ꯋꯥꯀꯠ ꯃꯤꯐꯝ ꯑꯃ ꯐꯝꯈ꯭ꯔꯦ ꯍꯥꯏꯔꯤ꯫ ꯖꯝꯃꯨ ꯑꯦꯟ ꯀꯥꯁꯃꯤꯔꯒꯤ ꯄꯨꯜꯋꯥꯃꯥ ꯗꯤꯁꯇ꯭ꯔꯤꯛꯇ ꯉꯔꯥꯡ ꯊꯣꯛꯈꯤꯕ ꯅꯣꯡꯃꯩ ꯀꯥꯞꯅꯕꯒꯤ ꯊꯧꯗꯣꯛ ꯑꯃꯗ ꯃꯤꯂꯤꯇꯦꯟꯠ ꯑꯅꯤ ꯑꯃꯁꯨꯡ CRPFꯀꯤ ꯖꯋꯥꯟ ꯑꯃ ꯁꯤꯈ꯭ꯔꯦ ꯍꯥꯏꯅ ꯄꯨꯂꯤꯁꯅ ꯐꯣꯡꯗꯣꯛꯈ꯭ꯔꯦ꯫ ꯄꯨꯂꯤꯁꯀꯤ ꯑꯣꯐꯤꯁꯤꯌꯦꯜ ꯑꯣꯏꯕ ꯄꯥꯎ ꯑꯃꯅ ꯐꯣꯡꯗꯣꯔꯛꯄꯒꯤ ꯃꯇꯨꯡ ꯏꯟꯅ, ꯅꯣꯡꯃꯩ ꯀꯥꯞꯅꯕꯒꯤ ꯊꯧꯗꯣꯛ ꯑꯗꯨ ꯉꯔꯥꯡ ꯑꯌꯨꯛ ꯈꯥ ꯊꯪꯕ ꯀꯥꯁꯃꯤꯔꯒꯤ ꯄꯨꯜꯋꯥꯃꯥ ꯗꯤꯁꯇ꯭ꯔꯤꯛꯀꯤ ꯃꯅꯨꯡ ꯆꯟꯅ ꯂꯩꯕ ꯕꯟꯖꯨ ꯑꯦꯔꯤꯌꯥꯗ ꯊꯣꯛꯈꯤꯕꯅꯤ ꯍꯥꯏꯔꯤ꯫ ꯏꯟꯗꯤꯌꯥ ꯑꯃꯁꯨꯡ ꯆꯥꯏꯅꯥꯅ ꯃꯈꯣꯏꯒꯤ ꯌꯦꯠꯅꯕꯁꯤꯡ ꯂꯣꯏꯁꯤꯟꯅꯕ ꯃꯈꯜ ꯑꯃꯠꯇꯒꯤ ꯃꯇꯦꯡ ꯃꯊꯧ ꯇꯥꯗꯦ ꯍꯥꯏꯗꯨꯅ ꯔꯁꯤꯌꯥꯅ ꯒꯥꯜꯋꯥꯟ ꯚꯦꯂꯤꯒꯤ ꯊꯧꯗꯣꯛ ꯃꯇꯨꯡ ꯂꯩꯕꯥꯛ ꯑꯅꯤ ꯑꯁꯤꯒꯤ ꯃꯔꯛꯇ ꯋꯥꯇꯦꯝꯅꯕꯒꯤ ꯋꯥꯐꯝ ꯂꯩꯇꯦ ꯍꯥꯏꯅ ꯂꯩꯄꯥꯛꯄꯣꯛꯄ ꯅꯨꯃꯤꯠꯇ ꯐꯣꯡꯗꯣꯛꯈ꯭ꯔꯦ꯫ ꯅꯣꯡꯄꯣꯛ ꯊꯪꯕ ꯂꯗꯥꯛꯇ ꯖꯨꯟ 15ꯗ ꯏꯟꯗꯤꯌꯥ ꯑꯃꯁꯨꯡ ꯆꯥꯏꯅꯥꯒꯤ ꯂꯥꯟꯃꯤꯁꯤꯡꯒꯤ ꯃꯔꯛꯇ ꯈꯨꯠ ꯊꯣꯛꯅꯕꯗ ꯁꯤꯈꯤꯕ ꯆꯥꯏꯅꯥꯒꯤ ꯂꯥꯟꯃꯤ ꯃꯁꯤꯡꯒꯤ ꯃꯇꯥꯡꯗ ꯇꯨꯃꯤꯟꯅ ꯂꯩꯔꯛꯈꯤꯕ ꯆꯥꯏꯅꯥꯅ ꯊꯧꯗꯣꯛ ꯑꯗꯨꯗ ꯂꯩꯕꯥꯛ ꯑꯁꯤꯒꯤ ꯂꯥꯟꯃꯤ 40 ꯍꯦꯟꯅ ꯁꯤꯈꯤ ꯍꯥꯏꯕ ꯑꯁꯤ ꯁꯥꯁꯤꯟꯅꯕ ꯄꯥꯎꯅꯤ ꯍꯥꯏꯅ ꯂꯩꯕꯥꯛꯄꯣꯛꯄ ꯅꯨꯃꯤꯠꯇ ꯐꯣꯡꯗꯣꯛꯈ꯭ꯔꯦ꯫ ꯉꯁꯤꯒꯤ ꯑꯣꯏꯅꯗꯤ ꯃꯇꯥꯡ ꯑꯁꯤꯗ ꯃꯇꯝ ꯃꯇꯝꯒꯤ ꯄꯥꯎꯗꯝꯅ ꯄꯤꯖꯕ ꯇꯨꯗꯦꯁ ꯅ꯭ꯌꯨꯁ ꯂꯣꯏꯁꯤꯟꯖꯔꯤ꯫ ꯃꯇꯝ ꯃꯇꯝꯒꯤ ꯄꯥꯎꯗꯝ ꯃꯤꯠꯌꯦꯡ ꯇꯥꯗꯨꯅ ꯂꯩꯕꯤꯌꯨ꯫ ꯄꯨꯗꯨꯅ ꯂꯥꯛꯆꯒꯦ ꯃꯇꯝ ꯃꯇꯝꯒꯤ ꯑꯣꯏꯕ ꯊꯧꯗꯣꯛ ꯋꯥꯊꯣꯛꯀꯤ ꯄꯥꯎꯁꯤꯡ ꯃꯤꯠꯌꯦꯡ ꯇꯥꯗꯨꯅ ꯂꯩꯕꯤꯌꯨ꯫ Thank you.